ꯍꯧꯖꯤꯛꯀꯤ ꯍꯧꯔꯤꯕ ꯏꯍꯧ ꯑꯁꯤ ꯑꯩ ꯉꯁꯥꯏ ꯇꯤꯚꯤꯗ ꯇꯥꯖꯕꯅꯦ, ꯑꯩꯈꯣꯏ ꯃꯍꯦꯁ ꯖꯦꯊꯃꯂꯥꯅꯤ, ꯑꯐꯥꯎꯕ ꯁꯨꯄ꯭ꯔꯤꯝ ꯀꯣꯔꯠꯀꯤ ꯂꯣꯌꯔꯗꯨꯅ ꯃꯥꯅ ꯄꯤꯕ ꯁ꯭ꯇꯦꯠꯃꯦꯟꯗꯨ ꯃꯌꯥꯝ ꯈꯪꯕꯤꯔꯝꯃꯅꯤ꯫ FCRAꯁꯤ ꯃꯥꯒꯤ ꯔꯨꯜꯁꯤꯡꯁꯤ ꯆꯦꯟꯖ ꯇꯧꯔꯛꯄ, ꯃꯁꯤꯗ ꯑꯃꯦꯔꯤꯀꯥꯗꯤ ꯃꯁꯥꯅ ꯌꯥꯅꯤꯡꯗꯕ ꯐꯣꯡꯗꯣꯛꯑꯦ꯫ ꯃꯁꯤꯒꯤ ꯑꯁꯤꯒꯨꯝꯕ ꯑꯆꯧꯕ ꯈꯣꯡꯆꯠ ꯑꯃ, ꯏꯔꯥꯡ ꯑꯃ ꯍꯧꯅꯅꯕ ꯍꯣꯠꯅꯕꯗ ꯄꯩꯁꯥ ꯃꯌꯥꯝ ꯑꯃ ꯆꯪꯉꯦ꯫ ꯍꯥꯏꯔꯤꯕ ꯄꯩꯁꯥꯁꯤꯡꯁꯤ ꯀꯗꯥꯏꯗꯒꯤ ꯂꯥꯛꯄꯅꯣ? ꯑꯁꯤ ꯍꯪꯕ ꯌꯥꯕ ꯋꯥꯐꯝ ꯑꯃꯅꯦ꯫ Because there are so many countries which do not want India to grow. ꯏꯟꯗꯤꯌꯥꯕꯨ ꯀꯜꯂꯛꯄ, ꯏꯟꯗꯤꯌꯥꯁꯤ ꯃꯥꯡꯖꯤꯟ ꯊꯥꯅ ꯆꯠꯄꯁꯦ, ꯑꯁꯤ ꯄꯥꯝꯗꯕ ꯀꯟꯇ꯭ꯔꯤ ꯃꯌꯥꯝ ꯑꯃ ꯂꯩꯌꯦꯕ꯫ ꯃꯈꯣꯏ ꯃꯌꯥꯝꯅ ꯐꯟ ꯇꯧꯕ ꯁꯣꯏꯗꯅ ꯑꯣꯏꯒꯅꯤ ꯍꯥꯏꯅ ꯑꯩꯈꯣꯏ ꯃꯍꯦꯁ ꯖꯦꯊꯃꯂꯥꯅꯤ ꯄꯤꯕ ꯑꯩꯈꯣꯏꯒꯤ ꯃꯥꯒꯤ ꯁ꯭ꯇꯦꯠꯃꯦꯟꯗꯨꯗ ꯍꯧꯖꯤꯛ ꯄꯤꯔꯤꯕ꯫ ꯌꯦꯡꯕꯤꯌꯨ ꯃꯌꯥꯝ, ꯔꯤꯄꯕ꯭ꯂꯤꯛ ꯇꯤꯚꯤꯗ ꯍꯧꯖꯤꯛ ꯄꯨꯊꯣꯔꯛꯄ꯫ ꯑꯗꯨ ꯑꯣꯏꯔꯒꯁꯨ ꯑꯩꯈꯣꯏ ꯚꯥꯔꯠ ꯁꯣꯏꯗꯅ ꯁꯣꯛ 2047ꯇ ꯑꯩꯈꯣꯏꯒꯤ ꯑꯥꯖꯥꯗꯤꯒꯤ ꯑꯃ꯭ꯔꯤꯠ ꯁꯤ ꯁꯣꯏꯗꯅ ꯐꯪꯒꯅꯤ ꯍꯥꯏꯗꯨꯅ ꯑꯣꯅꯔꯦꯕꯜ ꯄ꯭ꯔꯥꯏꯝ ꯃꯤꯅꯤꯁꯇꯔ ꯑꯩꯈꯣꯏ ꯄꯨꯝꯅꯃꯛ ꯂꯨꯆꯤꯡꯕꯤꯔꯤꯕ ꯁ꯭ꯔꯤ ꯅꯔꯦꯟꯗ꯭ꯔ ꯃꯣꯗꯤꯖꯤꯅ ꯍꯥꯏꯕꯤꯈ꯭ꯔꯕꯗꯨ ꯀꯅꯥꯝꯇꯅ ꯊꯤꯡꯕ ꯉꯝꯃꯣꯏ꯫ ꯑꯩꯈꯣꯏ ꯁꯣꯏꯗꯅ ꯃꯥꯡꯖꯤꯟ ꯊꯥꯅ ꯚꯥꯔꯠ ꯆꯠꯀꯅꯤ ꯍꯥꯏꯗꯅ꯫ ꯑꯍꯥꯟꯕꯃꯛꯇꯗꯤ ꯏꯀꯥꯏ ꯈꯨꯝꯅꯖꯔꯤ, ꯂꯣꯏꯅ ꯂꯣꯏꯅ ꯃꯥꯡꯗ ꯂꯨꯆꯤꯡꯕꯤꯔꯤꯕ ꯃꯤꯗꯤꯌꯥꯒꯤ ꯑꯩꯒꯤ ꯅꯨꯡꯁꯤꯖꯔꯕ ꯏꯆꯤꯜ ꯏꯅꯥꯎ ꯄꯨꯝꯅꯃꯛ꯫ ꯏꯟꯗꯤꯌꯥꯁꯤ ꯌꯥꯝ ꯆꯥꯎꯕ ꯄ꯭ꯔꯤꯊꯤꯕꯤꯗ ꯗꯤꯃꯣꯀ꯭ꯔꯦꯁꯤ ꯀꯟꯇ꯭ꯔꯤ ꯑꯃꯅꯤ, ꯑꯩꯈꯣꯏ ꯄꯨꯝꯅꯃꯛꯅ ꯈꯪꯉꯤ꯫ ꯗꯤꯃꯣꯀ꯭ꯔꯦꯁꯤ ꯆꯠꯄ ꯂꯩꯕꯥꯛ ꯑꯃꯗ ꯄ꯭ꯔꯖꯥꯅ ꯄ꯭ꯔꯖꯥꯒꯤ ꯆꯍꯤ 5-5ꯒꯤ ꯌꯥꯏꯐ ꯊꯧꯔꯥꯡ ꯀꯌꯥ ꯄꯥꯏꯈꯠꯅꯅꯕ ꯔꯤꯄ꯭ꯔꯖꯦꯟꯇꯦꯇꯤꯚ ꯑꯃ ꯅꯣꯡꯃ ꯈꯜꯂꯤ꯫ ꯁ꯭ꯇꯦꯠꯇꯅ ꯔꯤꯄ꯭ꯔꯖꯦꯟꯇꯦꯇꯤꯚꯁꯤꯡꯁꯤꯅ ꯑꯦꯁꯦꯝꯕ꯭ꯂꯤꯗ ꯂꯩꯕꯥꯛꯀꯤ ꯑꯣꯏꯕ ꯋꯥꯐꯝ ꯀꯌꯥ ꯅꯩꯅꯕ, ꯑꯗꯨꯒ ꯁꯦꯟꯇꯔꯗꯅ ꯀꯟꯇ꯭ꯔꯤꯁꯤꯒꯤ ꯑꯣꯏꯕ ꯑꯩꯈꯣꯏꯅ ꯊꯥꯒꯠꯈꯤꯕ honourable MPꯁꯤꯡ, both in upper and lower house, Rajya Sabha ꯑꯃꯁꯨꯡ ꯂꯣꯛ ꯁꯚꯥꯒꯤ ꯄꯥꯔꯂꯥꯃꯦꯟ ꯁꯤꯗ ꯁꯦꯁꯟ ꯇꯧꯔꯦ ꯍꯥꯏꯔꯒ ꯀꯟꯇ꯭ꯔꯤꯁꯤꯒꯤ ꯑꯣꯏꯕ ꯄꯣꯂꯤꯁꯤ ꯀꯌꯥ ꯑꯃ ꯁꯦꯝꯗꯨꯅ ꯂꯩꯕꯥꯛ ꯑꯁꯤ ꯆꯂꯥꯏꯗꯨꯅ ꯂꯥꯛꯄꯅꯤ꯫ ꯑꯗꯨꯕꯨ ꯚꯥꯔꯇꯤꯌꯥ ꯖꯅꯇꯥ ꯄꯥꯔꯇꯤꯒꯤ ꯑꯅꯤꯁꯨꯕ ꯏꯅꯤꯡꯁꯀꯤ ꯁꯔꯀꯥꯔ, ꯁ꯭ꯔꯤ ꯅꯔꯦꯟꯗ꯭ꯔ ꯃꯣꯗꯤꯖꯤꯒꯤ ꯁꯔꯀꯥꯔꯁꯤ ꯂꯥꯛꯂꯕ ꯃꯇꯨꯡꯗꯒꯤꯗꯤ ꯄꯥꯔꯂꯥꯃꯦꯟꯒꯤ ꯃꯤꯐꯝ ꯑꯃ ꯐꯥꯎꯕ ꯄꯤꯁꯐꯨꯜꯂꯤ ꯑꯩꯈꯣꯏ ꯆꯠꯊꯍꯟꯕ ꯉꯝꯗꯕ, ꯆꯠꯊꯗꯅꯅꯕ ꯑꯦꯖꯦꯟꯗꯥ ꯀꯌꯥ ꯑꯃ ꯇꯧꯕ, ꯂꯧꯇꯨꯅꯕ ꯀꯌꯥ ꯑꯃ ꯑꯣꯄꯣꯖꯤꯁꯟꯁꯤꯡꯅ ꯁꯤꯜꯂꯦ ꯍꯥꯏꯔꯒ ꯇꯣꯉꯥꯟ ꯇꯣꯉꯥꯟꯕ ꯄ꯭ꯔꯣꯒ꯭ꯔꯥꯝ ꯀꯌꯥ ꯑꯃ ꯁꯤꯟꯗꯨꯅ ꯑꯩꯈꯣꯏ ꯄꯨꯝꯅꯃꯛꯅ ꯎꯕ ꯐꯪꯉꯤ꯫ ꯃꯗꯨꯗꯤ ꯄꯥꯔꯂꯥꯃꯦꯟꯗ ꯑꯣꯄꯣꯖꯤꯁꯟꯁꯤꯡꯅ ꯊꯥꯡꯒꯠꯂꯛꯄ ꯑꯦꯖꯦꯟꯗꯥ ꯀꯌꯥ ꯅꯩꯅꯅꯕꯒꯤ ꯈꯨꯗꯣꯡꯆꯥꯕ ꯍꯥꯎꯁ ꯑꯅꯤꯒꯤ ꯆꯤꯌꯥꯔꯃꯦꯟ ꯑꯃꯁꯨꯡ ꯁ꯭ꯄꯤꯀꯔꯅ ꯃꯇꯝ ꯄꯤꯔꯕ ꯐꯥꯎꯕꯗ ꯅꯩꯅꯁꯦ ꯍꯥꯏꯕ ꯌꯥꯗꯅ ꯑꯦꯖꯣꯔꯟ ꯀꯌꯥ ꯑꯃ ꯇꯧꯕ, ꯃꯁꯤꯅ ꯚꯥꯔꯠꯀꯤ ꯏꯀꯣꯅꯣꯃꯤꯗ ꯌꯥꯝꯅ ꯑꯆꯧꯕ ꯆꯩꯊꯦꯡ ꯑꯃ ꯃꯥꯡꯉꯤꯕ, ꯅꯣꯡꯃ ꯅꯣꯡꯃꯒꯤ ꯄꯥꯔꯂꯥꯃꯦꯟ ꯑꯃ ꯐꯝꯗꯕꯗ, ꯁꯦꯁꯟ ꯑꯃ ꯐꯝꯍꯧꯗꯕꯗ ꯃꯥꯡꯂꯤꯕ ꯀꯌꯥ ꯑꯁꯤ ꯑꯩꯈꯣꯏ ꯄꯨꯝꯅꯃꯛꯅ ꯈꯪꯂꯕ ꯋꯥꯐꯝꯅꯤ꯫ ꯃꯔꯝ ꯑꯗꯨꯅ ꯍꯧꯖꯤꯛꯁꯨ ꯄꯥꯔꯂꯥꯃꯦꯟꯒꯤ ꯅꯣꯡꯖꯨꯒꯤ ꯁꯦꯁꯟ ꯍꯧꯒꯗꯧꯔꯦ ꯍꯥꯏꯕ ꯈꯪꯕꯁꯤ ꯏꯟ ꯑꯦꯗꯚꯥꯟꯁ ꯑꯣꯏꯅ ꯃꯁꯤꯕꯨ ꯃꯇꯧ ꯀꯔꯝꯅ ꯗꯤꯁꯔꯞ ꯇꯧꯁꯤꯒꯦ ꯍꯥꯏꯕ ꯄ꯭ꯂꯥꯟ ꯑꯃꯒ ꯂꯣꯏꯅꯅ ꯑꯩꯈꯣꯏ ꯆꯤꯐ ꯖꯁꯇꯤꯁ ꯑꯣꯏꯕꯤꯔꯤꯕ ꯁꯨꯔ꯭ꯌꯀꯥꯟꯠꯀꯤ ꯋꯥꯐꯝ ꯑꯃꯗ ꯕꯦꯁ ꯇꯧꯔꯒ ꯃꯍꯥꯛꯅ ꯇꯧꯔꯤꯕꯗꯨꯅ ꯐꯦꯛ ꯁꯥꯔꯇꯤꯐꯤꯀꯦꯠꯁꯤꯡ ꯄꯥꯏꯕ, ꯊꯕꯛ ꯐꯪꯗ꯭ꯔꯕ ꯃꯤꯑꯣꯏ ꯀꯌꯥ ꯑꯃ ꯑꯃꯁꯨꯡ ꯍꯧꯖꯤꯛ ꯂꯩꯔꯤꯕ ꯚꯥꯔꯠꯀꯤ ꯁꯤꯁꯇꯦꯝ ꯑꯁꯤꯗ ꯈꯨꯗꯣꯝꯕꯤ ꯊꯤꯜꯂ ꯊꯤꯜꯂꯒ ꯑꯗꯨꯝ ꯉꯥꯡꯕ ꯀꯥꯡꯕꯨ ꯑꯗꯨꯗ ꯃꯍꯥꯛꯅ ꯀꯣꯀ꯭ꯔꯣꯆꯦꯁ ꯑꯦꯟ ꯗ ꯄꯔꯥꯁꯥꯏꯠ ꯍꯥꯏꯕꯁꯤꯒꯤ ꯏꯟꯇꯔꯄ꯭ꯔꯤꯇꯦꯁꯟꯁꯤ ꯅꯍꯥꯔꯣꯜꯁꯤꯡꯗ ꯑꯣꯏꯅ ꯃꯈꯣꯏꯅ ꯇꯧꯔꯦ ꯍꯥꯏꯔꯒ ꯃꯗꯨꯗ ꯈꯨꯗꯛꯇ ꯀꯣꯀ꯭ꯔꯣꯆ ꯖꯅꯇꯥ ꯄꯥꯔꯇꯤ ꯍꯥꯏꯕ ꯑꯃ ꯁꯦꯝꯂꯦ ꯍꯥꯏꯔꯒ ꯃꯈꯣꯏꯅ ꯄꯥꯔꯂꯥꯃꯦꯟꯒꯤ ꯃꯣꯟꯁꯨꯟ ꯁꯦꯁꯟ ꯑꯁꯤ ꯗꯤꯁꯇꯔꯕ ꯇꯧꯅꯅꯕ ꯃꯇꯝ ꯈꯔꯒꯤ ꯃꯃꯥꯡꯗꯒꯤ ꯖꯟꯇꯔ ꯃꯟꯇꯔꯗ ꯙꯔꯅꯥ ꯐꯝꯕ, ꯆꯔꯥ ꯍꯦꯜꯂꯒ ꯂꯩꯕ ꯄꯨꯝꯅꯃꯛ ꯑꯗꯨꯗꯒꯤ ꯇꯥꯡ 20 ꯍꯦꯛ ꯍꯧꯕ ꯅꯨꯃꯤꯠꯁꯤꯗꯒꯤ ꯄꯥꯔꯂꯥꯃꯦꯟ ꯁ꯭ꯇꯣꯔꯝ ꯇꯧꯅꯕ ꯍꯣꯠꯅꯕ, ꯃꯗꯨ ꯐꯦꯜ ꯑꯣꯏꯔꯕ ꯃꯇꯨꯡꯗ ꯄ꯭ꯔꯙꯥꯟ ꯃꯟꯇ꯭ꯔꯤꯒꯤ ꯑꯗꯨꯒꯨꯝꯂꯕ ꯂꯩꯐꯝꯗ ꯑꯦꯇꯦꯛ ꯇꯧꯗꯅ ꯃꯗꯨꯗ ꯄꯥꯔꯂꯥꯃꯦꯟ ꯊꯨꯒꯥꯏꯅꯅꯕ, ꯑꯗꯨꯒ ꯗꯤꯃꯣꯀ꯭ꯔꯦꯇꯤꯛ ꯐꯣꯔꯝꯗ, ꯗꯤꯃꯣꯀ꯭ꯔꯦꯇꯤꯛ ꯄ꯭ꯔꯣꯁꯦꯁꯇ ꯊꯥꯔꯠ ꯏꯅꯤꯡꯁ ꯑꯣꯐ ꯁ꯭ꯔꯤ ꯅꯔꯦꯟꯗ꯭ꯔ ꯃꯣꯗꯤꯖꯤꯒꯤ BJPꯒꯤ ꯁꯔꯀꯥꯔ ꯑꯁꯤ ꯊꯨꯒꯥꯏꯕ ꯉꯝꯃꯛꯑꯔꯣꯏ ꯍꯥꯏꯕꯒꯤ ꯋꯥꯈꯜꯂꯣꯟꯗꯨꯗ ꯃꯇꯧ ꯀꯔꯝꯅ ꯊꯨꯒꯥꯏꯁꯤꯒꯦ? ꯅꯦꯄꯥꯜꯗ ꯊꯣꯛꯈꯤꯕ ꯊꯧꯗꯣꯛ ꯀꯌꯥ ꯂꯥꯎꯕ, ꯁ꯭ꯔꯤꯂꯪꯀꯥꯗ ꯊꯣꯛꯈꯤꯕ ꯊꯧꯗꯣꯛ ꯀꯌꯥ ꯂꯥꯎꯕ, ꯖꯦꯟ ꯖꯤ ꯄꯨꯁꯤꯜꯂꯛꯅꯕ ꯍꯣꯠꯅꯕ ꯀꯌꯥ ꯑꯁꯤ ꯑꯩꯈꯣꯏ ꯂꯩꯕꯥꯛ ꯗꯤꯃꯣꯀ꯭ꯔꯦꯇꯤꯛ ꯄ꯭ꯔꯣꯁꯦꯁ ꯅꯠꯇꯦ꯫ ꯗꯤꯃꯣꯀ꯭ꯔꯦꯁꯤ ꯆꯠꯄ ꯈ꯭ꯋꯥꯏꯗꯒꯤ ꯆꯥꯎꯔꯕ ꯚꯥꯔꯠ ꯑꯁꯤ ꯃꯁꯛ ꯊꯤꯍꯟꯅꯅꯕ ꯑꯗꯨꯒꯨꯝꯕ ꯊꯧꯑꯣꯏꯁꯤꯡꯅꯤ ꯍꯥꯏꯗꯨꯅ ꯑꯩꯈꯣꯏꯅ ꯍꯥꯏꯂꯤ ꯃꯁꯤ ꯀꯟꯗꯦꯝ ꯇꯧꯏ ꯍꯥꯏꯗꯨꯅ ꯑꯩ ꯑꯍꯥꯟꯕꯗ ꯑꯩ ꯊꯝꯖꯒꯦ꯫ ꯆꯨꯝꯅꯒꯤ ꯅꯍꯥꯔꯣꯜꯁꯤꯡꯒꯤ ꯏꯍꯧ ꯅꯠꯇꯕ, ꯃꯃꯥꯡꯗꯅ ꯅꯍꯥꯔꯣꯜꯁꯤꯡꯒꯤ ꯏꯍꯧ ꯃꯥꯜꯍꯟꯕ, ꯃꯇꯨꯡꯗꯅ ꯄꯣꯂꯤꯇꯤꯀꯦꯜ ꯄꯥꯔꯇꯤ ꯀꯌꯥꯅ ꯌꯥꯎꯕꯒꯤ ꯈꯨꯗꯝ ꯉꯁꯤ ꯑꯩꯈꯣꯏ ꯄꯨꯝꯅꯃꯛꯅ ꯎꯕ ꯐꯪꯉꯤ꯫ ꯃꯦꯗꯤꯌꯥ ꯍꯥꯎꯁꯦꯁ ꯀꯌꯥꯗ ꯃꯌꯥꯝꯅ ꯊꯦꯡꯅꯕꯤꯔꯤꯕꯗꯨ ꯃꯉꯥꯏ꯫ ꯅꯍꯥꯔꯣꯜꯁꯤꯡꯒꯤ ꯃꯨꯚꯃꯦꯟ ꯅꯠꯇꯦ꯫ It is influenced by so many opposition political parties, AAP, Congress, SP, Communist Partyꯒꯤ ꯇꯣꯉꯥꯟ ꯇꯣꯉꯥꯟꯕ ꯔꯥꯖꯅꯤꯇꯤꯗ ꯃꯥꯏ ꯄꯥꯛꯍꯧꯗ꯭ꯔꯕ ꯀꯥꯡꯕꯨ ꯀꯌꯥꯅ, ꯄꯥꯔꯇꯤ ꯀꯌꯥꯅ, ꯑꯗꯨꯒꯨꯝꯂꯕ ꯃꯈꯣꯏꯒꯤ ꯄꯥꯔꯇꯤꯒꯤ ꯋꯥꯔꯀꯔ ꯀꯌꯥꯅ ꯑꯗꯨꯒꯨꯝꯕ ꯁꯄꯣꯔꯠ ꯇꯧꯕ ꯑꯗꯨꯒꯨꯝꯕ ꯃꯨꯚꯃꯦꯟ ꯑꯃꯅꯤ ꯍꯥꯏꯗꯨꯅ ꯑꯩ ꯃꯌꯥꯝꯗ ꯊꯝꯖꯅꯤꯡꯉꯤ꯫ ꯃꯁꯤꯅ ꯑꯩꯈꯣꯏꯒꯤ ꯂꯩꯕꯥꯛ ꯑꯁꯤ ꯃꯁꯛ ꯊꯤꯍꯟꯅꯅꯕ ꯑꯗꯨꯒꯨꯝꯕ ꯊꯧꯑꯣꯏꯁꯤꯟ ꯑꯃꯅꯤ ꯍꯥꯏꯗꯨꯅ ꯑꯩ ꯃꯌꯥꯝꯗ ꯊꯝꯖꯒꯦ꯫ ꯍꯧꯖꯤꯛꯀꯤ ꯍꯧꯔꯤꯕ ꯏꯍꯧ ꯑꯁꯤ ꯑꯩ ꯉꯁꯥꯏ ꯇꯤꯚꯤꯗ ꯇꯥꯖꯕꯅꯦ, ꯑꯩꯈꯣꯏ ꯃꯍꯦꯁ ꯖꯦꯊꯃꯂꯥꯅꯤ, ꯑꯐꯥꯎꯕ ꯁꯨꯄ꯭ꯔꯤꯝ ꯀꯣꯔꯠꯀꯤ ꯂꯣꯌꯔꯗꯨꯅ ꯃꯥꯅ ꯄꯤꯕ ꯁ꯭ꯇꯦꯠꯃꯦꯟꯗꯨ ꯃꯌꯥꯝ ꯈꯪꯕꯤꯔꯝꯃꯅꯤ꯫ FCRAꯁꯤ ꯃꯥꯒꯤ ꯔꯨꯜꯁꯤꯡꯁꯤ ꯆꯦꯟꯖ ꯇꯧꯔꯛꯄ, ꯃꯁꯤꯗ ꯑꯃꯦꯔꯤꯀꯥꯗꯤ ꯃꯁꯥꯅ ꯌꯥꯅꯤꯡꯗꯕ ꯐꯣꯡꯗꯣꯛꯑꯦ꯫ ꯃꯁꯤꯒꯤ ꯑꯁꯤꯒꯨꯝꯕ ꯑꯆꯧꯕ ꯈꯣꯡꯆꯠ ꯑꯃ, ꯏꯔꯥꯡ ꯑꯃ ꯍꯧꯅꯅꯕ ꯍꯣꯠꯅꯕꯗ ꯄꯩꯁꯥ ꯃꯌꯥꯝ ꯑꯃ ꯆꯪꯉꯦ꯫ ꯍꯥꯏꯔꯤꯕ ꯄꯩꯁꯥꯁꯤꯡꯁꯤ ꯀꯗꯥꯏꯗꯒꯤ ꯂꯥꯛꯄꯅꯣ? ꯑꯁꯤ ꯍꯪꯕ ꯌꯥꯕ ꯋꯥꯐꯝ ꯑꯃꯅꯦ꯫ Because there are so many countries which do not want India to grow. ꯏꯟꯗꯤꯌꯥꯕꯨ ꯀꯜꯂꯛꯄ, ꯏꯟꯗꯤꯌꯥꯁꯤ ꯃꯥꯡꯖꯤꯟ ꯊꯥꯅ ꯆꯠꯄꯁꯦ, ꯑꯁꯤ ꯄꯥꯝꯗꯕ ꯀꯟꯇ꯭ꯔꯤ ꯃꯌꯥꯝ ꯑꯃ ꯂꯩꯌꯦꯕ꯫ ꯃꯈꯣꯏ ꯃꯌꯥꯝꯅ ꯐꯟ ꯇꯧꯕ ꯁꯣꯏꯗꯅ ꯑꯣꯏꯒꯅꯤ ꯍꯥꯏꯅ ꯑꯩꯈꯣꯏ ꯃꯍꯦꯁ ꯖꯦꯊꯃꯂꯥꯅꯤ ꯄꯤꯕ ꯑꯩꯈꯣꯏꯒꯤ ꯃꯥꯒꯤ ꯁ꯭ꯇꯦꯠꯃꯦꯟꯗꯨꯗ ꯍꯧꯖꯤꯛ ꯄꯤꯔꯤꯕ꯫ ꯌꯦꯡꯕꯤꯌꯨ ꯃꯌꯥꯝ, ꯔꯤꯄꯕ꯭ꯂꯤꯛ ꯇꯤꯚꯤꯗ ꯍꯧꯖꯤꯛ ꯄꯨꯊꯣꯔꯛꯄ꯫ ꯑꯗꯨ ꯑꯣꯏꯔꯒꯁꯨ ꯑꯩꯈꯣꯏ ꯚꯥꯔꯠ ꯁꯣꯏꯗꯅ ꯁꯣꯛ 2047ꯇ ꯑꯩꯈꯣꯏꯒꯤ ꯑꯖꯥꯗꯤꯒꯤ ꯑꯃ꯭ꯔꯤꯠ ꯁꯤ ꯁꯣꯏꯗꯅ ꯐꯪꯒꯅꯤ ꯍꯥꯏꯗꯨꯅ ꯑꯣꯅꯔꯦꯕꯜ ꯄ꯭ꯔꯥꯏꯝ ꯃꯤꯅꯤꯁꯇꯔ ꯑꯩꯈꯣꯏ ꯄꯨꯝꯅꯃꯛꯄꯨ ꯂꯨꯆꯤꯡꯕꯤꯔꯤꯕ ꯁ꯭ꯔꯤ ꯅꯔꯦꯟꯗ꯭ꯔ ꯃꯣꯗꯤꯖꯤꯅ ꯍꯥꯏꯕꯤꯈ꯭ꯔꯕꯗꯨ ꯀꯅꯥꯝꯇꯅ ꯊꯤꯡꯕ ꯉꯝꯃꯣꯏ꯫ ꯑꯩꯈꯣꯏ ꯁꯣꯏꯗꯅ ꯃꯥꯡꯖꯤꯟ ꯊꯥꯅ ꯚꯥꯔꯠ ꯆꯠꯀꯅꯤ ꯍꯥꯏꯗꯅ꯫ ꯃꯁꯤꯒꯨꯝꯕ ꯃꯨꯚꯃꯦꯟꯁꯤꯗ ꯐꯟꯗꯤꯡ ꯇꯧꯔꯤꯁꯤꯡꯁꯦ ꯉꯁꯥꯏꯒꯤ FCRA ꯔꯨꯜꯁꯤꯡꯁꯤ ꯁꯦꯝꯗꯣꯛꯈꯤꯕꯗ ꯄꯦꯟꯗꯕ ꯃꯌꯥꯝ ꯑꯃ ꯂꯩꯔꯤ꯫ NGO ꯃꯌꯥꯝ ꯑꯃ ꯌꯥꯎꯔꯤ꯫ ꯃꯌꯥꯝꯅ ꯍꯦꯟꯅ ꯂꯣꯏꯅ ꯈꯪꯕꯤꯕ ꯉꯥꯛꯇꯅꯤ ꯉꯁꯤꯗꯤ꯫ ꯃꯈꯣꯏꯒꯤ ꯈꯔꯁꯥ ꯀꯅꯥꯅ ꯄꯨꯊꯣꯛꯏ? ꯊꯛꯅꯅꯕ ꯏꯁꯤꯡ ꯀꯅꯥꯅ ꯄꯤꯔꯤ? ꯑꯗꯨꯒ ꯀꯗꯥꯏꯗꯒꯤ ꯆꯥꯅꯕ ꯄꯨꯔꯛꯏ? ꯍꯥꯏꯕꯅꯆꯤꯡꯕꯁꯤ ꯁꯤ ꯃꯌꯥꯝꯅ ꯈꯪꯕꯤꯕꯅꯤ꯫ ꯑꯗꯨꯅ ꯑꯩꯅ ꯍꯥꯏꯖꯅꯤꯡꯕꯗꯤ ꯑꯇꯩ ꯅꯠꯇꯦ꯫ ꯂꯣꯏꯁꯤꯟꯖꯔꯛꯄꯗ, ꯚꯥꯔꯇꯤꯌ ꯖꯅꯇꯥ ꯄꯥꯔꯇꯤ ꯚꯥꯔꯠꯀꯤꯗꯃꯛꯇ ꯈꯟꯕ, ꯇꯣꯉꯥꯟ ꯇꯣꯉꯥꯟꯕ ꯍꯤꯔꯝ ꯀꯌꯥꯗ ꯅꯍꯥ ꯈꯛꯇꯒꯤ ꯈꯟꯕ, ꯅꯍꯥꯁꯤꯡ ꯃꯥꯡꯕ ꯌꯥꯗꯕ, ꯉꯁꯤ ꯑꯣꯅꯔꯦꯕꯜ ꯄ꯭ꯔꯥꯏꯝ ꯃꯤꯅꯤꯁꯇꯔ ꯁ꯭ꯔꯤ ꯅꯔꯦꯟꯗ꯭ꯔ ꯃꯣꯗꯤꯖꯤꯒꯤ ꯑꯦꯛꯁꯇꯨꯗ ꯑꯃꯨꯛꯇ ꯌꯦꯡꯕꯤꯌꯨ, ꯃꯍꯥꯛꯅ ꯍꯥꯏꯔꯤꯕꯗꯣ꯫ ꯅꯍꯥꯔꯣꯟꯁꯤꯡ ꯁꯤꯗꯒꯤ ꯍꯦꯟꯅ ꯑꯩꯈꯣꯏ ꯃꯈꯣꯏꯒꯤ ꯐ꯭ꯌꯨꯆꯔ ꯑꯁꯤꯗꯒꯤ ꯍꯦꯟꯕ ꯑꯩꯈꯣꯏꯗ ꯑꯁꯤꯗꯒꯤ ꯍꯦꯟꯕ ꯏꯝꯄꯣꯔꯇꯦꯟ ꯑꯝꯇ ꯂꯩꯇꯦ ꯃꯍꯥꯛꯅ ꯍꯥꯏꯔꯤꯕ꯫ ꯑꯗꯨꯅ ꯑꯗꯨꯒꯨꯝꯕ ꯅꯍꯥꯔꯣꯟꯁꯤꯡꯕꯨ ꯃꯥꯡꯅꯅꯕꯒꯤ ꯃꯆꯥꯛ ꯇꯧꯔꯛꯂꯤꯕ ꯄꯣꯠ ꯄꯨꯝꯅꯃꯛꯁꯤꯡꯁꯦ ꯂꯦꯝꯅ ꯑꯝꯇ ꯊꯥꯔꯣꯏ꯫ ꯃꯈꯣꯏ ꯆꯞ ꯆꯥꯕ ꯑꯩꯈꯣꯏꯒꯤ ꯑꯥꯏꯟꯒꯤ ꯃꯇꯨꯡ ꯏꯟꯅ ꯃꯈꯣꯏ ꯗꯟꯗꯤ ꯄꯤꯒꯅꯤ ꯍꯥꯏꯕ꯫ ꯃꯗꯨꯒꯤ ꯏꯔꯣꯏ ꯏꯔꯣꯏꯅꯅ ꯉꯁꯤ ꯐꯥꯁ ꯇ꯭ꯔꯦꯛ ꯀꯣꯔꯠꯁꯤꯡ ꯁꯦꯝꯂꯦ ꯍꯥꯏꯔꯒ ꯑꯗꯨꯒꯨꯝꯂꯕ ꯅꯍꯥꯔꯣꯟꯁꯤꯡꯕꯨ ꯃꯥꯡꯅꯅꯕ ꯊꯕꯛ ꯇꯧꯔꯛꯂꯤꯕ ꯍꯥꯏꯔꯤꯕ ꯃꯔꯥꯜ ꯁꯤꯜꯂꯤꯕ ꯄꯣꯠꯁꯤꯡꯁꯤ ꯊꯤꯒꯠꯅꯅꯕ ꯍꯣꯠꯅꯒꯅꯤ ꯍꯥꯏꯗꯅ ꯃꯍꯥꯛꯅ ꯊꯝꯕꯤꯔꯛꯂꯤꯕ ꯑꯁꯦ ꯑꯩꯅ ꯈꯟꯖꯕ ꯃꯇꯝꯗ ꯁꯣꯏꯗꯅ ꯔꯤꯖꯜꯠ ꯐꯪꯒꯅꯤ꯫ ꯃꯔꯝ ꯑꯗꯨꯅ ꯑꯩꯒꯤ ꯅꯍꯥꯔꯣꯜꯁꯤꯡꯅ ꯑꯩꯈꯣꯏ ꯑꯌꯥꯝꯕ ꯃꯇꯝꯗ ꯚꯥꯔꯇꯤꯌ ꯖꯅꯇꯥ ꯄꯥꯔꯇꯤꯅ ꯅꯍꯥꯔꯣꯜꯁꯤꯡꯗ ꯏꯝꯄꯣꯔꯇꯦꯟꯁ ꯄꯤꯔꯝꯗꯕ ꯇꯥꯔꯒꯗꯤ ꯁ꯭ꯔꯤ ꯅꯔꯦꯟꯗ꯭ꯔ ꯃꯣꯗꯤꯖꯤꯅ ꯌꯪ ꯏꯟꯗꯤꯌꯥ ꯀꯃꯥꯏꯅ ꯔꯤꯐꯔ ꯇꯧꯗꯣꯏꯅꯣ? In his every speech ꯃꯍꯥꯛꯅ ꯌꯪ ꯏꯟꯗꯤꯌꯥ, ꯌꯪ ꯏꯟꯗꯤꯌꯥ ꯍꯥꯏꯔꯤꯕꯁꯦ ꯑꯩꯈꯣꯏꯒꯤ ꯌꯨꯠꯁꯤꯡ ꯑꯁꯦ ꯑꯁꯤꯗ ꯚꯥꯔꯠꯁꯦ ꯗꯤꯄꯦꯟ ꯇꯧꯔꯤꯕꯅꯤ, ꯑꯩꯈꯣꯏꯒꯤ ꯚꯥꯔꯠꯀꯤ ꯄ꯭ꯔꯣꯁꯄꯔꯤꯇꯤ ꯁꯤꯡꯁꯤ ꯃꯈꯣꯏꯅ ꯗꯤꯄꯦꯟ ꯇꯧꯔꯤꯕꯅꯤ ꯍꯥꯏꯕꯒꯤ ꯋꯥꯈꯜꯂꯣꯟꯗꯨꯗ ꯊꯝꯒꯅꯤ꯫ ꯃꯔꯝ ꯑꯗꯨꯅ ꯑꯩꯅ ꯃꯦꯗꯤꯌꯥꯒꯤ ꯊ꯭ꯔꯨꯗ ꯍꯥꯏꯖꯅꯤꯡꯕꯗꯤ ꯑꯩꯈꯣꯏ ꯂꯝꯗꯝꯁꯤꯗ ꯂꯩꯕꯤꯔꯤꯕ ꯑꯩꯒꯤ ꯅꯨꯡꯁꯤꯖꯔꯕ ꯅꯍꯥꯔꯣꯜꯁꯤꯡꯅ ꯑꯁꯤꯒꯨꯝꯕ ꯃꯨꯚꯃꯦꯟ ꯑꯁꯤꯗ ꯂꯥꯟꯅ ꯂꯝꯖꯤꯡꯕ ꯅꯍꯥꯔꯣꯜꯁꯤꯡꯕꯨ ꯇꯣꯉꯥꯟ ꯇꯣꯉꯥꯟꯅ ꯂꯝꯖꯤꯡꯅꯅꯕ ꯍꯣꯠꯅꯕ ꯀꯌꯥ ꯂꯥꯛꯑꯒꯁꯨ ꯑꯩꯈꯣꯏ ꯋꯥꯈꯜ ꯅꯤꯡꯊꯤꯖꯅ ꯈꯟꯕ ꯉꯝꯕ ꯅꯍꯥꯔꯣꯜ ꯉꯥꯛꯇꯅꯤ꯫ ꯑꯗꯨꯅ ꯋꯥꯈꯜ ꯅꯤꯡꯊꯤꯖꯅ ꯈꯟꯕꯤꯔꯦ ꯍꯥꯏꯔꯒ ꯑꯩꯈꯣꯏ ꯚꯥꯔꯇꯤꯌ ꯖꯅꯇꯥ ꯄꯥꯔꯇꯤꯅ ꯁꯣꯏꯔꯦ ꯍꯥꯏꯅꯔꯤꯕꯁꯤꯡ ꯑꯁꯦ ꯑꯆꯨꯝ ꯑꯔꯥꯟ ꯈꯪꯗꯣꯛꯅꯕꯒꯤꯗꯃꯛꯇ ꯐꯥꯁ ꯇ꯭ꯔꯦꯛ ꯀꯣꯔꯠ ꯑꯁꯤꯅ ꯃꯍꯥꯛꯀꯤ ꯄꯤꯔꯛꯀꯗꯧꯔꯤꯕ ꯋꯥꯌꯦꯜ ꯑꯁꯦ ꯑꯩꯈꯣꯏ ꯄꯨꯟꯅ ꯉꯥꯏꯃꯤꯟꯅꯁꯤ꯫ ꯑꯗꯨꯅ ꯌꯥꯔꯤꯕ ꯃꯈꯩ ꯑꯣꯜꯔꯦꯗꯤ ꯁꯥꯟꯇꯤ ꯂꯥꯛꯅꯅꯕ ꯍꯣꯠꯅꯕꯗ ꯋꯥꯔꯕ ꯁ꯭ꯇꯦꯠ ꯑꯁꯤꯗ ꯑꯩꯈꯣꯏ ꯄꯨꯟꯅ ꯈꯨꯠꯁꯝꯅꯔꯦ ꯍꯥꯏꯔꯒ ꯁꯥꯟꯇꯤ ꯂꯥꯛꯅꯅꯕ ꯍꯣꯠꯅꯕ, ꯑꯗꯨꯒ ꯁ꯭ꯇꯦꯠ ꯑꯁꯤꯕꯨ ꯑꯇꯣꯞ ꯑꯇꯣꯞꯄ ꯁ꯭ꯇꯦꯠꯅ ꯃꯥꯡꯖꯤꯟ ꯊꯥꯅ ꯆꯠꯂꯤꯕꯒꯨꯝꯅ ꯑꯩꯈꯣꯏ ꯁ꯭ꯇꯦꯠ ꯑꯁꯤꯁꯨ ꯆꯠꯅꯅꯕ ꯑꯩꯈꯣꯏ ꯄꯨꯟꯅ ꯍꯣꯠꯅꯃꯤꯟꯅꯁꯤ ꯍꯥꯏꯕ ꯋꯥꯐꯝꯁꯤ ꯑꯩꯅ ꯉꯁꯤ ꯃꯦꯗꯤꯌꯥꯒꯤ ꯊ꯭ꯔꯨꯗ ꯃꯅꯤꯄꯨꯔꯗ ꯂꯩꯕꯤꯔꯤꯕ ꯑꯩꯒꯤ ꯅꯍꯥꯔꯣꯜꯁꯤꯡ ꯑꯃꯁꯨꯡ ꯚꯥꯔꯠꯇ ꯂꯩꯕꯤꯔꯤꯕ ꯅꯍꯥꯔꯣꯜ ꯄꯨꯝꯅꯃꯛꯇ ꯑꯄꯤꯜ ꯇꯧꯖꯩ꯫ Thank you.